ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯁꯤꯌꯔ ꯇꯧꯖꯒꯦ꯫ ꯑꯍꯥꯟꯕꯗ ꯂꯩꯕꯥꯛꯁꯤꯒꯤ ꯑꯣꯏꯕ ꯀꯣꯚꯤꯗ-19 ꯑꯞꯗꯦꯠ ꯃꯌꯥꯝꯗ ꯊꯝꯖꯒꯦ꯫ ꯍꯧꯈꯤꯕ ꯄꯨꯡ 24ꯗ ꯃꯤꯑꯣꯏ 3,43,000 ꯄꯣꯖꯤꯇꯤꯚ ꯑꯣꯏꯔꯦ, ꯑꯗꯨꯒ ꯃꯤꯑꯣꯏ 4,000 ꯂꯩꯈꯤꯗ꯭ꯔꯦ꯫ ꯂꯩꯕꯥꯛ ꯑꯁꯤꯗ ꯀꯣꯚꯤꯗ-19 ꯄꯣꯖꯤꯇꯤꯚ ꯀꯦꯁ ꯅꯣꯡꯃ ꯅꯣꯡꯃꯒꯤ ꯍꯦꯟꯒꯠꯂꯛꯄꯒ ꯂꯣꯏꯅꯅ ꯍꯧꯖꯤꯛ ꯐꯥꯎꯕꯗ ꯂꯩꯕꯥꯛ ꯑꯁꯤꯒꯤ ꯑꯣꯏꯅ ꯀꯣꯚꯤꯗ ꯀꯦꯁ 2,40,46,809 ꯌꯧꯔꯦ ꯑꯃꯁꯨꯡ ꯂꯩꯈꯤꯗꯕ ꯃꯁꯤꯡꯅ 2,62,350 ꯌꯧꯔꯦ꯫ ꯅꯥꯕꯗꯒꯤ ꯐꯔꯛꯄꯅ 2,07,09,959 ꯌꯧꯔꯦ꯫ ꯑꯦꯛꯇꯤꯚ ꯀꯦꯁꯅ 55.69 ꯌꯧꯔꯦ꯫ ꯍꯧꯈꯤꯕ ꯄꯨꯡ 24ꯗ ꯃꯤꯑꯣꯏ 4,000 ꯂꯩꯈꯤꯗꯕꯒ ꯂꯣꯏꯅꯅ ꯍꯥꯏꯔꯤꯕ ꯄꯨꯡꯐꯝ ꯑꯁꯤꯃꯛꯇꯗ ꯃꯤꯑꯣꯏ 3,43,000 ꯀꯣꯚꯤꯗ-19ꯅ ꯄꯣꯖꯤꯇꯤꯚ ꯑꯣꯏꯔꯦ ꯍꯥꯏꯅ ꯄꯥꯎ ꯑꯁꯤꯅ ꯃꯌꯦꯛ ꯁꯦꯡꯅ ꯐꯣꯡꯗꯣꯔꯛꯂꯤ꯫ ꯑꯇꯣꯞꯄ ꯄꯥꯎ ꯈꯔꯅ ꯑꯃꯨꯛ ꯄ꯭ꯔꯣꯐꯦꯁꯔ ꯇꯤꯀꯦꯟꯗ꯭ꯔ ꯂꯩꯈꯤꯗꯕꯒꯤ ꯀꯔꯦꯝ ꯀꯊꯥꯏꯅꯕꯨ ꯋꯥꯍꯩ ꯊꯥꯒꯠꯂꯨꯕ ꯀꯤꯁꯣꯔ ꯆꯥꯟ ꯑꯦꯔꯦꯟꯗ꯭ꯔꯣ ꯄꯨꯂꯤꯁꯅ ꯐꯥꯈ꯭ꯔꯦ꯫ BJP Manipur ꯄ꯭ꯔꯗꯦꯁꯀꯤ ꯄ꯭ꯔꯁꯤꯗꯦꯟ ꯑꯣꯏꯕꯤꯔꯝꯕ ꯄ꯭ꯔꯣꯐꯦꯁꯔ ꯇꯤꯀꯦꯟꯗ꯭ꯔ ꯀꯣꯚꯤꯗ-19ꯅ ꯃꯔꯝ ꯑꯣꯏꯔꯒ ꯉꯔꯥꯡ ꯁꯤꯖ ꯍꯣꯁꯄꯤꯇꯥꯜꯗ ꯂꯩꯈꯤꯗꯕꯒꯤ ꯍꯔꯥꯎꯕ ꯐꯣꯡꯗꯣꯛꯂꯗꯨꯅ ꯁꯟꯊꯤ ꯁꯟꯌꯨꯡꯅ ꯌꯥꯗ꯭ꯔꯕꯣ ꯑꯣ ꯔꯤꯞ ꯔꯥꯁꯤꯀꯪ ꯀꯥꯡꯌꯦꯠ ꯍꯌꯦꯡ ꯉꯥ ꯆꯥꯅꯤ ꯍꯥꯏꯅ ꯐꯦꯁꯕꯨꯛꯇ ꯄꯦꯖꯇ ꯊꯥꯒꯠꯂꯨꯕ ꯅ꯭ꯌꯨꯁ ꯋꯦꯕ ꯄꯣꯔꯇꯦꯜ ꯗꯤ ꯐ꯭ꯔꯟꯇꯤꯌꯔ ꯃꯅꯤꯄꯨꯔꯒꯤ ꯄꯥꯎꯃꯤ ꯀꯤꯁꯣꯔ ꯆꯟꯗ꯭ꯔ ꯋꯥꯡꯈꯦꯝꯆꯥ ꯑꯃꯗꯤ ꯀꯔꯦꯝꯅꯕ ꯋꯥꯍꯩ ꯋꯥꯇꯥ ꯁꯤꯖꯤꯟꯅꯔꯨꯕꯒꯤ ꯄ꯭ꯔꯖꯥꯒꯤ ꯑꯦꯔꯦꯟꯗ꯭ꯔꯣ ꯂꯥꯏꯁꯣꯡꯕꯝ ꯏꯝꯐꯥꯜ ꯄꯨꯂꯤꯁꯀꯤ ꯀꯥꯡꯕꯨ ꯑꯃꯅ ꯐꯥꯈ꯭ꯔꯦ ꯍꯥꯏꯔꯤ꯫ ꯅꯤꯡꯁꯤꯡꯕ ꯌꯥꯕꯗꯤ ꯃꯤꯑꯣꯏ ꯑꯅꯤ ꯑꯁꯤ ꯃꯃꯥꯡꯗꯁꯨ ꯇꯣꯉꯥꯟ ꯇꯣꯉꯥꯟꯕ ꯄꯦꯖ ꯊꯥꯒꯠꯂꯨꯕꯒꯤ ꯀꯦꯁꯀ ꯃꯔꯤ ꯂꯩꯅꯅ ꯀꯌꯥꯔꯛ ꯍꯟꯅ ꯄꯨꯂꯤꯁꯅ ꯐꯥꯗꯨꯅ ꯖꯦꯜꯗ ꯂꯩꯔꯨꯔꯕꯅꯤ ꯍꯥꯏꯅ ꯄꯥꯎ ꯑꯁꯤꯅ ꯄꯜꯂꯤ꯫ ꯑꯃꯁꯨꯡ ꯑꯦ ꯁ꯭ꯇꯥꯔ ꯀꯥꯔ ꯃꯅꯨꯡꯗ ꯃꯤꯑꯣꯏ ꯑꯃ ꯁꯤꯔꯒ ꯂꯩꯔꯝꯂꯦ꯫ ꯉꯁꯤ ꯑꯌꯨꯛ ꯋꯥꯡꯒꯣꯏ ꯍꯣꯁꯄꯤꯇꯥꯜ ꯃꯅꯨꯡꯗ ꯂꯩꯔꯛꯈꯤꯕ A Star car number MN06LA 4521 ꯑꯉꯧꯕ ꯃꯆꯨꯒꯤ ꯑꯃꯒꯤ ꯃꯅꯨꯡꯗ ꯃꯤꯑꯣꯏ ꯑꯃ ꯁꯤꯔꯒ ꯂꯩꯔꯝꯂꯦ꯫ ꯀꯥꯔ ꯃꯅꯨꯡꯗ ꯁꯤꯔꯝꯈꯤꯕ ꯑꯗꯨ ꯀꯔꯝꯅ ꯁꯤꯔꯝꯈꯤꯕꯅꯣ ꯍꯥꯏꯕ ꯆꯞ ꯆꯥꯅ ꯈꯪꯗ꯭ꯔꯕꯁꯨ ꯑꯣꯚꯔꯗꯣꯁ ꯑꯣꯏꯔꯝꯒꯅꯤ ꯍꯥꯏꯅ ꯊꯥꯖꯅꯔꯤ꯫ ꯃꯤꯑꯣꯏ ꯑꯗꯨꯒꯤ ꯃꯁꯛ ꯃꯃꯤꯡ ꯆꯞ ꯆꯥꯅ ꯈꯪꯕ ꯉꯝꯗ꯭ꯔꯕꯁꯨ ꯍꯧꯕꯝ ꯃꯔꯛꯇꯒꯤ ꯑꯣꯏꯔꯝꯒꯅꯤ ꯍꯥꯏꯅ ꯊꯥꯖꯅꯔꯤ꯫ ꯊꯧꯗꯣꯛ ꯑꯗꯨꯒ ꯃꯔꯤ ꯂꯩꯅꯅ ꯄꯨꯂꯤꯁꯅ ꯀꯦꯁ ꯑꯃ ꯂꯧꯈꯠꯇꯨꯅ ꯃꯈꯥ ꯇꯥꯅ ꯏꯟꯚꯦꯁꯇꯤꯒꯦꯁꯟ ꯆꯠꯊꯈ꯭ꯔꯦ꯫ ꯃꯍꯥꯛ ꯀꯥꯔ ꯑꯗꯨꯒꯤ ꯃꯅꯨꯡꯗ ꯁꯤꯗꯨꯅ ꯂꯩꯔꯝꯈꯤꯕꯗꯨ ꯂꯩꯀꯥꯏ ꯑꯗꯨꯒꯤ ꯃꯤꯑꯣꯏꯁꯤꯡꯅ ꯈꯪꯅꯔꯛꯄꯗꯒꯤ ꯄꯨꯂꯤꯁꯇ ꯄꯥꯎ ꯄꯤꯔꯕ ꯃꯇꯨꯡ ꯄꯨꯂꯤꯁꯅ ꯊꯤꯒꯠꯈꯤꯕꯅꯤ ꯍꯥꯏꯔꯤ꯫ ꯑꯃꯁꯨꯡ ꯍꯧꯖꯤꯛ ꯐꯥꯎꯕꯒꯤ ꯑꯣꯏꯅꯗꯤ ꯃꯍꯥꯛꯀꯤ ꯃꯃꯤꯡ ꯃꯊꯥ ꯄ꯭ꯔꯦꯁꯅ ꯆꯞ ꯆꯥꯅ ꯐꯪꯕ ꯉꯝꯗ꯭ꯔꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯈꯔꯅ ꯑꯃꯨꯛ ꯃꯌꯥꯝ, ꯍꯣꯁꯄꯤꯇꯥꯜꯗ ꯂꯥꯌꯦꯡꯐꯝ ꯂꯩꯇꯕꯗꯒꯤ ꯀꯣꯚꯤꯗꯅ ꯅꯥꯔꯕ ꯃꯤꯑꯣꯏ ꯀꯌꯥ ꯐꯤꯕꯝ ꯁꯣꯛꯂꯒ ꯍꯣꯁꯄꯤꯇꯥꯜꯗ ꯄꯨꯔꯛꯄꯗꯒꯤ ꯁꯤꯕꯒꯤ ꯃꯔꯝ ꯑꯣꯏꯔꯤ, ꯗꯥꯛꯇꯔ ꯄꯥꯂꯦꯟ꯫ ꯃꯅꯤꯄꯨꯔꯗ ꯀꯣꯚꯤꯗꯅ ꯅꯥꯔꯕ ꯃꯤꯑꯣꯏ ꯀꯌꯥ ꯁꯤꯕꯒꯤ ꯃꯁꯤꯡ ꯅꯣꯡꯃ ꯅꯣꯡꯃꯒꯤ ꯍꯦꯟꯒꯠꯂꯛꯂꯤꯕꯁꯤ ꯀꯣꯚꯤꯗꯅ ꯅꯥꯔꯕ ꯃꯤꯑꯣꯏꯁꯤꯡ ꯑꯁꯤ ꯍꯣꯁꯄꯤꯇꯥꯜꯗ ꯂꯥꯌꯦꯡꯕ ꯂꯩꯇꯕꯗꯒꯤ ꯃꯁꯥꯒꯤ ꯃꯌꯨꯝꯗ ꯍꯣꯝ ꯑꯥꯏꯁꯣꯂꯦꯁꯟ ꯇꯧꯗꯨꯅ ꯃꯇꯝ ꯀꯨꯏꯅ ꯂꯩꯕꯗꯒꯤ ꯍꯛꯆꯥꯡꯒꯤ ꯐꯤꯕꯝ ꯁꯣꯛꯆꯤꯜꯂꯛꯄꯗꯒꯤ ꯀꯥꯏꯅ ꯊꯪꯅ ꯌꯥꯔꯛꯇꯕꯗꯒꯤ ꯍꯣꯁꯄꯤꯇꯥꯜꯗ ꯄꯨꯔꯛꯇꯨꯅ ꯂꯥꯌꯦꯡ ꯆꯠꯊꯕꯗ ꯁꯤꯕꯒꯤ ꯃꯔꯝ ꯑꯣꯏꯔꯤ꯫ ꯑꯗꯨꯒ ꯍꯧꯖꯤꯛ ꯏꯃꯨꯡ ꯀꯌꯥꯗ ꯀꯣꯚꯤꯗꯅ ꯅꯥꯕ ꯃꯤꯑꯣꯏ ꯀꯌꯥ ꯄꯥꯛ ꯁꯟꯅ ꯂꯩꯕ ꯃꯔꯝꯅ ꯌꯨꯝꯗ ꯂꯩꯔꯤꯕ ꯃꯤꯑꯣꯏ ꯈꯨꯗꯤꯡꯃꯛ ꯃꯥꯁꯛ ꯁꯨꯡꯁꯣꯏ ꯁꯣꯏꯗꯅ ꯎꯞꯇꯕ ꯌꯥꯔꯛꯇ꯭ꯔꯦ ꯍꯥꯏꯅ ꯄꯥꯎꯆꯦ ꯑꯁꯤꯒ ꯁꯤꯖ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠꯀꯤ ꯃꯦꯅꯦꯖꯤꯡ ꯗꯥꯏꯔꯦꯛꯇꯔ ꯀꯝ ꯆꯤꯌꯔꯃꯦꯟ ꯗꯥꯛꯇꯔ Kh ꯄꯥꯂꯦꯟꯅ ꯉꯁꯤ ꯋꯥꯔꯤ ꯁꯥꯟꯅꯕ ꯃꯇꯝꯗ ꯐꯣꯡꯗꯣꯔꯛꯈ꯭ꯔꯦ꯫ ꯗꯥꯛꯇꯔ ꯄꯥꯂꯦꯟꯅ ꯃꯈꯥ ꯇꯥꯅ ꯍꯥꯏꯔꯛꯈꯤꯕꯗꯤ, ꯃꯅꯤꯄꯨꯔꯗ ꯍꯧꯖꯤꯛ ꯀꯣꯚꯤꯗ-19ꯅ ꯄꯣꯖꯤꯇꯤꯚ ꯑꯣꯏꯕ ꯑꯃꯗꯤ ꯁꯤꯕꯒꯤ ꯆꯥꯡ ꯍꯦꯟꯒꯠꯂꯛꯂꯤꯕꯁꯤꯒꯤ ꯃꯔꯝ ꯌꯥꯝꯃꯤ꯫ ꯃꯔꯝꯁꯤꯡ ꯑꯗꯨꯗꯤ ꯑꯅꯥ ꯂꯥꯌꯦꯡꯒꯤ ꯏꯟꯐ꯭ꯔꯥꯁ꯭ꯇ꯭ꯔꯛꯆꯔ ꯑꯗꯨꯛꯀꯤ ꯃꯇꯤꯛ ꯋꯥꯠꯄ, ꯂꯣꯏꯅꯅ ꯀꯣꯚꯤꯗ ꯚꯦꯛꯁꯤꯟ ꯈꯣꯡꯖꯦꯜ ꯌꯥꯡꯅ ꯀꯥꯞꯊꯣꯛꯄ ꯉꯝꯗꯕ ꯑꯁꯤꯁꯨ ꯑꯃꯅꯤ꯫ ꯑꯗꯨꯒ ꯍꯧꯖꯤꯛ ꯃꯅꯤꯄꯨꯔꯗ ꯂꯩꯔꯤꯕ ꯍꯣꯁꯄꯤꯇꯥꯜ ꯈꯨꯗꯤꯡꯃꯛꯀꯤ ꯖꯦꯅꯔꯦꯜ ꯋꯥꯔꯗ ꯑꯃꯗꯤ ICUꯁꯤꯡ ꯀꯣꯚꯤꯗꯅ ꯅꯥꯕ ꯃꯤꯑꯣꯏꯁꯤꯡ ꯂꯥꯌꯦꯡꯕꯗ ꯐꯨꯜ ꯑꯣꯏꯔꯦ꯫ ꯃꯗꯨꯅ ꯍꯧꯖꯤꯛ ꯇꯉꯥꯏ ꯐꯗꯅ ꯐꯃꯨꯡ ꯃꯁꯤꯡ ꯍꯦꯟꯒꯠꯄ ꯇꯉꯥꯏ ꯐꯗꯦ꯫ ꯑꯗꯨꯕꯨ ꯐꯃꯨꯡ ꯃꯁꯤꯡ ꯍꯦꯟꯒꯠꯂꯕꯁꯨ ꯑꯣꯛꯁꯤꯖꯦꯟ ꯁꯄ꯭ꯂꯥꯏ ꯋꯥꯠꯄꯅ ꯍꯦꯟꯒꯠꯄ ꯉꯝꯗꯕꯒꯤ ꯃꯔꯝ ꯑꯣꯏꯔꯤꯁꯨ ꯍꯥꯏꯔꯤ꯫ ꯃꯍꯥꯛꯅ ꯍꯥꯏ, ꯂꯥꯡꯒꯣꯜꯗ ꯂꯩꯔꯤꯕ ꯁꯤꯖ ꯍꯣꯁꯄꯤꯇꯥꯜ ꯑꯁꯤꯗ ꯍꯧꯖꯤꯛ ꯀꯣꯚꯤꯗꯅ ꯅꯥꯔꯕ ꯃꯤꯑꯣꯏꯁꯤꯡ ꯂꯥꯌꯦꯡꯅꯕ ꯐꯃꯨꯡ 143 ꯂꯩ, ꯑꯗꯨꯒ ICUꯒꯤ ꯐꯃꯨꯡꯅ 43ꯅꯤ꯫ ꯐꯃꯨꯡ 143 ꯑꯁꯤꯗ ꯂꯩꯔꯤꯕ ꯑꯅꯥꯕꯁꯤꯡ ꯑꯁꯤ ꯑꯣꯛꯁꯤꯖꯦꯟ ꯂꯣꯏꯅꯃꯛ ꯃꯊꯧ ꯇꯥꯏ, ꯃꯗꯨꯅ ꯑꯣꯛꯁꯤꯖꯦꯟ ꯋꯥꯠꯍꯟꯕ ꯌꯥꯗꯦꯁꯨ ꯍꯥꯏꯈꯤ꯫ ꯁꯤꯖ ꯍꯣꯁꯄꯤꯇꯥꯜꯗ ꯑꯣꯛꯁꯤꯖꯦꯟ ꯄ꯭ꯂꯥꯟ ꯑꯃ ꯍꯥꯡꯗꯣꯛꯇꯨꯅ ꯆꯂꯥꯏꯔꯤ꯫ ꯄ꯭ꯂꯥꯟ ꯑꯁꯤꯅ ꯅꯣꯡꯃꯗ ꯁꯤꯂꯤꯟꯗꯔ 250 ꯄꯨꯊꯣꯛꯏ꯫ ꯍꯧꯖꯤꯛ ꯄ꯭ꯂꯥꯟ ꯑꯁꯤꯒꯤ ꯃꯔꯨꯑꯣꯏꯕ ꯀꯝꯄ꯭ꯔꯦꯁꯔ ꯃꯦꯁꯤꯟ ꯌꯥꯗꯗꯨꯅ ꯂꯩꯔꯤ꯫ ꯑꯗꯨꯕꯨ ꯌꯥꯗ ꯌꯥꯗꯅ ꯅꯝꯐꯨꯗ ꯆꯂꯥꯏꯗꯨꯅ ꯍꯧꯖꯤꯛ ꯅꯣꯡꯃꯗ ꯁꯤꯂꯤꯟꯗꯔ 400ꯔꯣꯝ ꯄꯨꯊꯣꯛꯏ꯫ ꯃꯁꯤꯅ ꯔꯤꯝꯁ, ꯖꯦꯅꯤꯝꯁ ꯑꯃꯗꯤ ꯔꯥꯖ ꯃꯦꯗꯤꯁꯤꯇꯤꯅꯆꯤꯡꯕꯗ ꯁꯄ꯭ꯂꯥꯏ ꯇꯧꯏ꯫ ꯑꯣꯛꯁꯤꯖꯦꯟ ꯄ꯭ꯂꯥꯟ ꯑꯁꯤꯒꯤ ꯀꯝꯄ꯭ꯔꯦꯁꯔ ꯌꯥꯗꯕ ꯁꯦꯝꯕ ꯇꯥꯔꯕꯗꯤ ꯃꯦꯁꯤꯟ ꯃꯨꯊꯠꯄ ꯇꯥꯏ꯫ ꯑꯗꯨꯕꯨ ꯃꯦꯁꯤꯟ ꯑꯃꯨꯛ ꯆꯂꯥꯏꯅꯕ ꯇꯧꯕ ꯃꯇꯝꯗ ꯄꯨꯡ 8ꯒꯤ ꯃꯇꯝ ꯆꯪꯏ꯫ ꯃꯗꯨꯅ ꯍꯥꯏꯔꯤꯕ ꯃꯇꯝ ꯑꯁꯤꯗ ꯑꯣꯛꯁꯤꯖꯦꯟ ꯄꯨꯊꯣꯛꯇꯨꯅ ꯂꯩꯕꯅ ꯑꯣꯛꯁꯤꯖꯦꯟꯒꯤ ꯑꯋꯥꯠꯄ ꯂꯩꯒꯗꯕꯅ ꯅꯝꯐꯨꯗ ꯍꯧꯖꯤꯛ ꯃꯦꯁꯤꯟ ꯆꯂꯥꯏꯔꯒ ꯑꯣꯛꯁꯤꯖꯦꯟ ꯄꯨꯊꯣꯛꯂꯤꯁꯨ ꯍꯥꯏꯈꯤ꯫ ꯗꯥꯛꯇꯔ ꯄꯥꯂꯦꯟꯅ ꯃꯈꯥ ꯇꯥꯅ ꯐꯣꯡꯗꯣꯛꯈꯤꯕꯗꯤ, ꯃꯅꯤꯄꯨꯔꯗ ꯑꯣꯛꯁꯤꯖꯦꯟ ꯄ꯭ꯂꯥꯟ ꯑꯍꯨꯝ ꯂꯩ, ꯃꯗꯨꯗꯤ HPS ꯕꯤꯁꯅꯨꯄꯨꯔꯗ ꯂꯩꯔꯤꯕ ꯑꯣꯛꯁꯤꯖꯦꯟ ꯄ꯭ꯂꯥꯟ ꯑꯃꯗꯤ ꯁꯤꯖ ꯍꯣꯁꯄꯤꯇꯥꯜꯗ ꯂꯩꯔꯤꯕ ꯑꯣꯛꯁꯤꯖꯦꯟ ꯄ꯭ꯂꯥꯟ ꯑꯁꯤꯅꯤ꯫ ꯄ꯭ꯂꯥꯟꯠ ꯑꯍꯨꯝ ꯑꯁꯤꯒꯤ ꯃꯅꯨꯡꯗ ꯁꯤꯖ ꯍꯣꯁꯄꯤꯇꯥꯜꯗ ꯈ꯭ꯋꯥꯏꯗꯒꯤ ꯆꯥꯎꯏ꯫ ꯍꯧꯖꯤꯛ ꯑꯣꯛꯁꯤꯖꯦꯟꯒꯤ ꯗꯤꯃꯥꯟ ꯑꯁꯤ ꯌꯥꯝꯅ ꯍꯦꯟꯒꯠꯂꯛꯂꯤ꯫ ꯃꯗꯨꯅ ꯃꯅꯤꯄꯨꯔ ꯁꯔꯀꯥꯔꯅ ꯁ꯭ꯇꯦꯠ ꯑꯣꯛꯁꯤꯖꯦꯟ ꯀꯃꯤꯇꯤ ꯑꯃ ꯁꯦꯝꯗꯨꯅ ꯅꯤꯌꯝ ꯆꯨꯝꯅ ꯑꯣꯛꯁꯤꯖꯦꯟ ꯄꯤꯅꯕ ꯊꯕꯛ ꯄꯥꯏꯈꯠꯂꯤ꯫ ꯄꯨꯊꯣꯛꯂꯤꯕ ꯑꯣꯛꯁꯤꯖꯦꯟꯒꯤ ꯆꯥꯡꯗ ꯅꯣꯡꯃꯒꯤ ꯑꯣꯏꯅ ꯁꯤꯖ ꯍꯣꯁꯄꯤꯇꯥꯜꯗ ꯁꯤꯂꯤꯟꯗꯔ 2000 ꯑꯣꯏꯕꯗ 1000 ꯐꯪꯏ꯫ ꯃꯗꯨꯅ ꯑꯣꯛꯁꯤꯖꯦꯟ ꯀꯥ ꯍꯦꯟꯅ ꯄꯨꯊꯣꯛꯅꯕ ꯃꯊꯧ ꯇꯥꯏ ꯍꯥꯏꯈꯤ꯫ ꯁꯔꯀꯥꯔꯅ ꯍꯧꯖꯤꯛ ꯀꯥꯔꯐ꯭ꯌꯨ ꯊꯝꯗꯨꯅ ꯀꯣꯚꯤꯗꯅ ꯁꯤꯕ ꯃꯤꯒꯤ ꯃꯁꯤꯡ ꯍꯟꯊꯍꯟꯅꯕ ꯂꯧꯈꯠꯂꯤꯕ ꯊꯕꯛ ꯑꯁꯤꯁꯨ ꯃꯔꯝ ꯆꯥꯏ꯫ ꯑꯗꯨꯕꯨ ꯍꯣꯁꯄꯤꯇꯥꯜꯗ ꯂꯥꯌꯦꯡꯐꯝ ꯂꯩꯇꯕꯗꯒꯤ ꯀꯣꯚꯤꯗꯅ ꯅꯥꯔꯕ ꯃꯤꯑꯣꯏ ꯀꯌꯥ ꯃꯌꯨꯝꯗ ꯃꯇꯝ ꯀꯨꯏꯅ ꯂꯩꯁꯤꯟꯕꯗꯒꯤ ꯂꯪꯁꯅꯆꯤꯡꯕ ꯀꯥ ꯍꯦꯟꯅ ꯁꯣꯛꯆꯤꯜꯂꯕ ꯃꯇꯝꯗ ꯍꯣꯁꯄꯤꯇꯥꯜ ꯄꯨꯔꯛꯄꯗꯒꯤ ꯁꯤꯕꯅ ꯑꯌꯥꯝꯕ ꯑꯣꯏ꯫ ꯑꯗꯨꯅ ꯍꯣꯁꯄꯤꯇꯥꯜ ꯈꯨꯗꯤꯡꯃꯛꯀꯤ ꯖꯦꯅꯔꯦꯜ ꯋꯥꯔꯗ ꯐꯃꯨꯡ ꯍꯦꯟꯒꯠꯍꯟꯕ ꯑꯃꯗꯤ ICUꯒꯤ ꯐꯃꯨꯡ ꯍꯦꯟꯒꯠꯍꯟꯗꯨꯅ ꯃꯇꯝ ꯆꯥꯅ ꯂꯥꯌꯦꯡꯕꯒꯤ ꯊꯕꯛ ꯄꯥꯏꯈꯠꯄ ꯆꯨꯝꯒꯅꯤꯁꯨ ꯍꯥꯏꯔꯤ꯫ ꯃꯍꯥꯛꯅ ꯍꯥꯏ, ꯀꯣꯚꯤꯗ-19ꯒꯤ ꯑꯅꯤꯁꯨꯕ ꯋꯦꯕꯀꯤ ꯆꯩꯊꯦꯡ ꯑꯁꯤ ꯃꯦ ꯑꯃꯁꯨꯡ ꯖꯨꯟꯒꯤ ꯊꯥ ꯑꯁꯤꯒꯤ ꯃꯅꯨꯡꯗ ꯀꯟꯁꯤꯜꯂꯛꯀꯅꯤ, ꯑꯗꯨꯒ ꯀꯣꯚꯤꯗꯀꯤ ꯑꯍꯨꯝꯁꯨꯕ ꯋꯦꯕ ꯑꯁꯤꯅ ꯁꯦꯞꯇꯦꯝꯕꯔ ꯑꯃꯗꯤ ꯑꯣꯛꯇꯣꯕꯔ ꯀꯟꯁꯤꯜꯂꯛꯀꯅꯤ ꯍꯥꯏꯅꯁꯨ ꯄꯥꯅꯔꯤ꯫ ꯃꯔꯝ ꯑꯗꯨꯅ ꯑꯁꯤꯒꯨꯝꯕ ꯀꯣꯚꯤꯗꯀꯤ ꯋꯦꯕ ꯑꯁꯤꯅ ꯃꯦ ꯑꯃꯁꯨꯡ ꯖꯨꯟ ꯊꯥꯗ ꯍꯦꯟꯅ ꯆꯩꯊꯦꯡ ꯄꯤꯔꯛꯀꯗꯕ ꯃꯔꯝ ꯑꯣꯏꯕꯅ ꯃꯤꯌꯥꯝꯅ ꯈ꯭ꯋꯥꯏꯗꯒꯤ ꯍꯦꯟꯅ ꯆꯦꯛꯁꯤꯟꯅ ꯂꯩꯕ ꯃꯊꯧ ꯇꯥꯏ꯫ ꯃꯗꯨꯅ ꯀꯣꯚꯤꯗꯅ ꯅꯥꯔꯕ ꯃꯤꯑꯣꯏꯁꯤꯡ ꯃꯇꯝ ꯆꯥꯅ ꯍꯣꯁꯄꯤꯇꯥꯜꯗ ꯂꯥꯌꯦꯡꯕꯒꯤ ꯈꯨꯗꯣꯡꯆꯥꯕ ꯐꯪꯍꯟꯅꯕ ꯁꯔꯀꯥꯔꯅ ꯊꯕꯛ ꯂꯧꯈꯠꯐꯝ ꯊꯣꯛꯏ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ ꯁꯤꯅꯤ ꯃꯌꯥꯝ, ꯇꯥꯡꯀꯛ ꯑꯍꯨꯝ ꯊꯣꯛꯅꯅꯤ ꯃꯌꯥꯝ ꯀꯣꯚꯤꯗ-19ꯁꯤꯅ ꯏꯐꯦꯛ ꯇꯧꯔꯛꯀꯗꯧꯔꯤꯕꯁꯤ꯫ ꯃꯌꯥꯝ ꯆꯦꯛꯁꯤꯟꯅ ꯂꯩꯃꯤꯟꯅꯁꯤ ꯍꯥꯏꯅꯁꯨ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯅ ꯊꯝꯖꯔꯤ꯫ ꯑꯃꯁꯨꯡ ꯃꯈꯥ ꯆꯠꯊꯖꯔꯛꯄ ꯑꯣꯏꯅ ꯑꯇꯣꯞꯄ ꯃꯔꯨꯑꯣꯏꯕ ꯄꯥꯎ ꯈꯔ ꯃꯌꯥꯝꯗ ꯁꯤꯌꯔ ꯇꯧꯖꯒꯦ꯫ ꯃꯌꯥꯝ ꯇꯥꯃꯤꯟꯅꯁꯤ꯫ ꯀꯣꯚꯤꯗ ꯀꯦꯌꯔ ꯁꯦꯟꯇꯔ ꯀꯌꯥꯗ ꯂꯩꯐꯝ ꯊꯣꯛꯄ ꯗꯣꯛꯇꯔꯅꯆꯤꯡꯕ ꯊꯝꯕꯤꯗꯅ ꯑꯅꯥ ꯂꯥꯌꯦꯡꯒꯤ ꯊꯕꯛ ꯅꯤꯡꯊꯤꯅ ꯇꯧꯕꯤꯗ꯭ꯔꯦ ꯍꯥꯏꯕꯒꯤ ꯋꯥꯀꯠ ꯀꯌꯥ ꯂꯥꯛꯂꯦ꯫ ꯀꯣꯚꯤꯗ-19ꯒꯤ ꯑꯅꯤꯁꯨꯕ ꯋꯦꯕꯀꯤ ꯆꯩꯊꯦꯡ ꯐꯪꯗꯨꯅ ꯂꯥꯏꯆꯠ ꯑꯁꯤꯅ ꯄꯣꯖꯤꯇꯤꯚ ꯑꯣꯏꯔꯕ ꯃꯤꯑꯣꯏ ꯀꯌꯥ ꯃꯅꯤꯄꯨꯔꯒꯤ ꯇꯣꯉꯥꯟ ꯇꯣꯉꯥꯟꯕ ꯃꯐꯝꯗ ꯍꯥꯡꯗꯣꯛꯂꯤꯕ ꯀꯣꯚꯤꯗ ꯀꯦꯌꯔ ꯁꯦꯟꯇꯔ ꯀꯌꯥꯗ ꯊꯝꯂꯤꯕ ꯃꯤꯑꯣꯏꯁꯤꯡ ꯑꯁꯤ ꯅꯤꯡꯊꯤꯅ ꯑꯅꯥ ꯂꯥꯌꯦꯡꯒꯤ ꯊꯕꯛ ꯇꯧꯕꯤꯗ꯭ꯔꯦ, ꯄꯪꯊꯝ ꯊꯝꯖꯤꯟꯕ ꯑꯣꯏꯅ ꯇꯧꯔꯦ꯫ ꯂꯥꯏꯕꯛ ꯐꯔꯒ ꯑꯅꯥꯕ ꯐꯕ, ꯂꯥꯏꯕꯛ ꯊꯤꯔꯒꯅ ꯁꯤꯕ ꯍꯥꯏꯕꯒꯤ ꯐꯤꯕꯝꯗ ꯂꯩꯔꯦ ꯍꯥꯏꯅ ꯀꯣꯚꯤꯗ ꯀꯦꯌꯔ ꯁꯦꯟꯇꯔꯗ ꯂꯩꯔꯤꯕ ꯑꯅꯥꯕ ꯀꯌꯥꯅ ꯄꯦꯟꯗꯕ ꯀꯌꯥ ꯐꯣꯡꯗꯣꯔꯛꯂꯤ꯫ ꯄꯥꯎꯆꯦ ꯑꯁꯤꯅ ꯐꯪꯕ ꯄꯥꯎꯒꯤ ꯂꯤꯈꯨꯟ ꯑꯃꯅꯗꯤ ꯀꯣꯚꯤꯗ ꯀꯦꯌꯔ ꯁꯦꯟꯇꯔꯁꯤꯡꯗ ꯂꯩꯔꯤꯕ ꯀꯣꯚꯤꯗ ꯄꯣꯖꯤꯇꯤꯚ ꯑꯣꯏꯔꯕ ꯃꯤꯑꯣꯏꯁꯤꯡ ꯑꯁꯤ BP check ꯐꯥꯎꯕ ꯅꯤꯡꯊꯤꯅ ꯇꯧꯕꯤꯗ꯭ꯔꯦ꯫ ꯃꯔꯤ ꯂꯩꯅꯕ ꯍꯤꯗꯥꯛ ꯂꯥꯡꯊꯛ ꯐꯥꯎꯕ ꯂꯅꯥꯏ ꯂꯩꯔꯒ ꯆꯥꯔꯦ꯫ ꯆꯥꯅ ꯊꯛꯅꯕ ꯄꯣꯠꯂꯝꯁꯤꯡ ꯏꯃꯨꯡ ꯃꯅꯨꯡꯒꯤ ꯃꯤꯑꯣꯏꯁꯤꯡꯅ ꯄꯨꯔꯛꯇ꯭ꯔꯕꯗꯤ ꯆꯥꯕ ꯐꯪꯗꯕꯒꯤ ꯐꯤꯕꯝꯗ ꯂꯩꯕ ꯌꯥꯎꯔꯦꯁꯨ ꯍꯥꯏꯔꯤ꯫ ꯄꯥꯎ ꯑꯁꯤꯅ ꯍꯥꯏ, ꯀꯣꯚꯤꯗ ꯀꯦꯌꯔ ꯁꯦꯟꯇꯔꯁꯤꯡꯗ ꯇꯉꯥꯏ ꯐꯗꯅ ꯑꯅꯥ ꯂꯥꯌꯦꯡꯒꯤ ꯊꯕꯛ ꯁ꯭ꯄꯦꯁꯤꯌꯦꯂꯤꯁ ꯗꯣꯛꯇꯔ ꯑꯃ, ꯐꯤꯖꯤꯁꯤꯌꯟ ꯑꯃ, ꯂꯣꯏꯅꯅ ꯒꯥꯏꯅꯤꯒꯤ ꯗꯣꯛꯇꯔ ꯑꯃ ꯃꯊꯧ ꯇꯥꯏ꯫ ꯃꯁꯤ ꯀꯣꯚꯤꯗ ꯀꯦꯌꯔ ꯁꯦꯟꯇꯔꯗ ꯂꯩꯔꯤꯕ ꯅꯨꯄꯥ ꯅꯨꯄꯤꯁꯤꯡ ꯂꯥꯌꯦꯡꯕꯒꯤ ꯈꯨꯗꯣꯡꯆꯥꯕ ꯐꯪꯍꯟꯅꯕꯅꯤ꯫ ꯑꯗꯨꯕꯨ ꯁꯦꯟꯇꯔ ꯌꯥꯝꯕꯗ ꯁ꯭ꯄꯦꯁꯤꯌꯦꯂꯤꯁ ꯗꯣꯛꯇꯔ ꯑꯃꯗꯤ ꯐꯤꯖꯤꯁꯤꯌꯟ ꯑꯗꯨꯒ ꯒꯥꯏꯅꯤꯒꯤ ꯗꯣꯛꯇꯔꯁꯤꯡ ꯊꯝꯕꯤꯗꯨꯅ ꯑꯅꯥ ꯂꯥꯌꯦꯡ ꯆꯠꯊꯗꯦ꯫ ꯄꯥꯎ ꯑꯁꯤꯅ ꯍꯥꯏ, ꯀꯣꯚꯤꯗ ꯀꯦꯌꯔ ꯁꯦꯟꯇꯔꯁꯤꯡꯗ ꯂꯩꯔꯤꯕ ꯀꯣꯚꯤꯗꯅ ꯄꯣꯖꯤꯇꯤꯚ ꯑꯣꯏꯔꯕ ꯃꯤꯑꯣꯏꯁꯤꯡꯒꯤ ꯃꯅꯨꯡꯗ ꯍꯥꯏꯄꯔꯇꯦꯟꯁꯟ, ꯗꯥꯏꯕꯤꯇꯤꯁ, ꯍꯥꯔꯠ ꯑꯃꯗꯤ ꯀꯤꯗꯅꯤꯒꯤ ꯑꯅꯥꯕ ꯂꯩꯕ ꯃꯤꯑꯣꯏꯁꯤꯡ ꯌꯥꯎꯕ꯭ꯔꯥ ꯍꯥꯏꯕꯗꯨ ꯈꯪꯗꯣꯛꯂꯒ ꯔꯤꯝꯁ ꯑꯃꯁꯨꯡ ꯖꯦꯅꯤꯝꯁ ꯍꯣꯁꯄꯤꯇꯥꯜꯗ ꯂꯥꯌꯦꯡꯕꯒꯤ ꯊꯕꯛ ꯆꯠꯊꯒꯗꯕ ꯑꯗꯨꯕꯨ ꯇꯧꯕꯤꯗ꯭ꯔꯦ꯫ ꯑꯗꯨꯅ ꯇꯧꯐꯝ ꯊꯣꯛꯄ ꯊꯕꯛ ꯑꯁꯤ ꯇꯧꯗꯅ ꯀꯣꯚꯤꯗ ꯀꯦꯌꯔ ꯁꯦꯟꯇꯔꯗ ꯄꯪꯊꯝꯅ ꯊꯝꯖꯤꯟꯕꯒꯤ ꯊꯕꯛ ꯆꯠꯊꯕꯗꯒꯤ ꯍꯥꯟꯅ ꯑꯔꯨꯕ ꯂꯥꯏꯅꯥꯅ ꯅꯥꯔꯕ ꯃꯤꯑꯣꯏꯁꯤꯡꯒꯤ ꯑꯅꯥꯕꯒꯤ ꯐꯤꯕꯝ ꯍꯦꯟꯖꯤꯜꯂꯛꯇꯨꯅ ꯂꯥꯏꯕꯛ ꯊꯤꯕ ꯊꯧꯗꯣꯛ ꯊꯣꯛꯂꯛꯄ ꯌꯥꯕꯒꯤ ꯑꯀꯤꯕꯁꯨ ꯂꯩꯔꯦ ꯍꯥꯏꯔꯤ꯫ ꯄꯥꯎ ꯑꯁꯤꯅ ꯍꯥꯏ, ꯇꯉꯥꯏ ꯐꯗꯅ ꯀꯣꯚꯤꯗ ꯀꯦꯌꯔ ꯁꯦꯟꯇꯔꯁꯤꯡꯗ ꯂꯦꯕꯣꯔꯦꯇꯔꯤ ꯊꯝꯗꯨꯅ, ꯍꯥꯏꯕꯗꯤ ꯕ꯭ꯂꯗ ꯇꯦꯁ ꯑꯃꯗꯤ BPꯅꯆꯤꯡꯕ ꯈꯨꯗꯣꯡꯆꯥꯕ ꯐꯪꯍꯟꯒꯗꯕꯅꯤ꯫ ꯑꯗꯨꯒ ꯀꯣꯚꯤꯗ ꯀꯦꯌꯔ ꯁꯦꯟꯇꯔꯁꯤꯡꯗ ꯂꯩꯔꯤꯕ ꯀꯣꯚꯤꯗ ꯄꯣꯖꯤꯇꯤꯚ ꯑꯣꯏꯔꯕ ꯃꯤꯑꯣꯏꯁꯤꯡ ꯅꯤꯡꯊꯤꯅ ꯑꯅꯥ ꯂꯥꯌꯦꯡꯒꯤ ꯊꯕꯛ ꯆꯠꯊꯕꯤꯗꯕ, ꯚꯤꯇꯥꯃꯤꯟ ꯈꯔ ꯄꯤꯖꯔꯒ ꯄꯪꯊꯝꯅ ꯊꯝꯕꯒꯤ ꯃꯑꯣꯡ ꯑꯁꯤꯅꯗꯤ ꯑꯅꯥꯕꯁꯤꯡꯒꯤ ꯄꯨꯟꯁꯤꯗ ꯈꯨꯗꯣꯡꯊꯤꯅꯤꯡꯉꯥꯏ ꯑꯣꯏꯒꯅꯤ꯫ ꯑꯗꯨꯅ ꯀꯣꯚꯤꯗ ꯀꯦꯌꯔ ꯁꯦꯟꯇꯔꯁꯤꯡꯗ ꯂꯩꯔꯤꯕ ꯑꯅꯥꯕꯁꯤꯡ ꯃꯄꯨꯡ ꯐꯥꯅ ꯑꯅꯥ ꯂꯥꯌꯦꯡ ꯆꯠꯊꯕꯤꯌꯨ, ꯄꯪꯊꯝꯅ ꯊꯝꯖꯤꯟꯕꯒꯤ ꯊꯕꯛ ꯆꯠꯊꯕꯤꯒꯅꯨ ꯍꯥꯏꯅꯁꯨ ꯄꯥꯎꯁꯤꯅ ꯃꯌꯦꯛ ꯁꯦꯡꯅ ꯄꯜꯂꯤ꯫ ꯑꯃꯁꯨꯡ ꯑꯇꯣꯞꯄ ꯌꯥꯝꯅꯃꯛꯁꯨ ꯅꯨꯡꯉꯥꯏꯇꯕ ꯑꯃꯁꯨꯡ ꯌꯥꯝꯅ ꯂꯥꯏꯕꯛ ꯊꯤꯕ ꯄꯥꯎ ꯑꯃꯅ ꯃꯌꯥꯝ, ꯀꯣꯚꯤꯗ ꯄꯣꯖꯤꯇꯤꯚ ꯑꯣꯏꯗꯨꯅ ꯂꯥꯌꯦꯡꯂꯤꯕ ꯖꯦꯅꯤꯝꯁꯀꯤ ꯗꯣꯛꯇꯔ ꯔꯤꯆꯥꯔꯗꯀꯤ ꯐꯤꯕꯝ ꯂꯨꯔꯤ꯫ ꯖꯦꯅꯤꯝꯁꯀꯤ ꯗꯣꯛꯇꯔꯁꯤꯡꯅ ꯁꯦꯜ ꯈꯥꯏꯖꯤꯟꯅꯗꯨꯅ ꯂꯥꯌꯦꯡꯕ ꯍꯧꯈ꯭ꯔꯦ꯫ ꯍꯧꯖꯤꯛ ꯖꯦꯅꯤꯝꯁ ꯍꯣꯁꯄꯤꯇꯥꯜꯗ ꯑꯅꯥ ꯂꯥꯌꯦꯡꯒꯤ ꯊꯕꯛ ꯃꯥꯡꯖꯤꯜ ꯊꯥꯅ ꯆꯣꯡꯊꯣꯛꯇꯨꯅ ꯇꯧꯔꯤꯕ ꯍꯦꯜꯊ ꯀꯦꯌꯔ ꯋꯥꯔꯀꯔ ꯀꯌꯥ ꯀꯣꯚꯤꯗ-19ꯅ ꯄꯣꯖꯤꯇꯤꯚ ꯑꯣꯏꯗꯨꯅ ꯍꯣꯁꯄꯤꯇꯥꯜ ꯑꯁꯤꯗ ꯂꯥꯌꯦꯡ ꯆꯠꯊꯔꯤ꯫ ꯂꯥꯌꯦꯡ ꯆꯠꯊꯔꯤꯕꯁꯤꯡꯁꯤꯒꯤ ꯃꯅꯨꯡꯗ ꯖꯦꯅꯤꯝꯁꯀꯤ ꯁꯔꯖꯔꯤ ꯗꯤꯄꯥꯔꯠꯃꯦꯟꯠꯀꯤ ꯃꯈꯥꯗ ꯂꯩꯕ ꯌꯨꯔꯣꯂꯣꯖꯤꯒꯤ ꯗꯣꯛꯇꯔ ꯔꯤꯆꯥꯔꯗꯀꯤ ꯐꯤꯕꯝ ꯂꯨꯅ ꯂꯩꯔꯤ꯫ ꯉꯁꯤꯁꯨ ꯗꯣꯛꯇꯔ ꯑꯁꯤꯒꯤ ꯑꯣꯛꯁꯤꯖꯦꯟꯒꯤ ꯆꯥꯡ ꯌꯥꯝꯅ ꯅꯦꯝꯅ ꯂꯩꯕꯗꯒꯤ ꯄꯥꯈꯠꯄ ꯄꯣꯛꯅꯈ꯭ꯔꯦ꯫ ꯑꯃꯁꯨꯡ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ ꯖꯦꯅꯤꯝꯁ ꯍꯣꯁꯄꯤꯇꯥꯜꯒꯤ ꯍꯦꯜꯊ ꯀꯦꯌꯔ ꯋꯥꯔꯀꯔ ꯀꯌꯥ ꯀꯣꯚꯤꯗꯅ ꯄꯣꯖꯤꯇꯤꯚ ꯑꯣꯏꯗꯨꯅ ꯍꯣꯁꯄꯤꯇꯥꯜ ꯑꯁꯤꯃꯛꯇꯗ ꯂꯥꯌꯦꯡ ꯆꯠꯊꯔꯤꯕꯁꯤꯗ ꯍꯣꯁꯄꯤꯇꯥꯜ ꯑꯁꯤꯒꯤ ꯑꯣꯊꯣꯔꯤꯇꯤꯁꯤꯡꯅ ꯊꯋꯥꯏ ꯌꯥꯎꯅ ꯂꯥꯌꯦꯡ ꯆꯠꯊꯕꯤꯗ꯭ꯔꯦ꯫ ꯂꯥꯌꯦꯡ ꯆꯠꯊꯔꯤꯕ ꯍꯦꯜꯊ ꯀꯦꯌꯔ ꯋꯥꯔꯀꯔꯁꯤꯡ ꯑꯁꯤꯒꯤ ꯍꯤꯗꯥꯛ ꯂꯥꯡꯊꯛ, ꯆꯥꯅ ꯊꯛꯅꯕ ꯄꯣꯠꯂꯝꯁꯤꯡ ꯃꯁꯥ ꯃꯁꯥꯅ ꯄꯨꯊꯣꯛꯍꯜꯂꯦ꯫ ꯖꯦꯅꯤꯝꯁꯀꯤ ꯗꯥꯏꯔꯦꯛꯇꯔꯒꯤ ꯃꯥꯏꯀꯩꯗꯒꯤ ꯍꯧꯖꯤꯛ ꯐꯥꯎꯕꯗ ꯊꯋꯥꯏ ꯌꯥꯎꯅ ꯍꯣꯠꯅꯕꯤꯗ꯭ꯔꯤ ꯍꯥꯏꯔꯤ꯫ ꯑꯣꯏꯔꯤꯕ ꯐꯤꯕꯝ ꯑꯁꯤꯗ ꯖꯦꯅꯤꯝꯁꯀꯤ ꯗꯥꯏꯔꯦꯛꯇꯔꯁꯤꯡꯅ ꯑꯔꯩ ꯑꯔꯩꯕ ꯁꯦꯜ ꯈꯥꯏꯒꯠꯅꯗꯨꯅ ꯍꯧꯖꯤꯛ ꯑꯅꯥ ꯂꯥꯌꯦꯡ ꯆꯠꯊꯔꯤꯕ ꯍꯦꯜꯊ ꯀꯦꯌꯔ ꯋꯥꯔꯀꯔꯁꯤꯡ ꯑꯁꯤꯒꯤ ꯃꯊꯧ ꯇꯥꯕ ꯍꯤꯗꯥꯛ ꯂꯥꯡꯊꯛ ꯑꯃꯗꯤ ꯆꯥꯅ ꯊꯛꯅꯕ ꯄꯣꯠꯂꯝꯁꯤꯡ ꯂꯩꯗꯨꯅ ꯌꯥꯝꯅ ꯀꯟꯅ ꯍꯣꯠꯅꯔꯤꯁꯨ ꯍꯥꯏꯔꯤ꯫ ꯄꯥꯎ ꯑꯁꯤꯅ ꯃꯈꯥ ꯇꯥꯅ ꯍꯥꯏ, ꯖꯦꯅꯤꯝꯁ ꯍꯣꯁꯄꯤꯇꯥꯜꯗ ꯂꯩꯔꯤꯕ ꯗꯣꯛꯇꯔ, ꯅꯔꯁ ꯑꯃꯗꯤ ꯑꯇꯩ ꯍꯦꯜꯊ ꯀꯦꯌꯔꯁꯤꯡꯒꯤ ꯃꯤꯑꯣꯏꯁꯤꯡ ꯀꯣꯚꯤꯗ-19ꯅ ꯄꯣꯖꯤꯇꯤꯚ ꯑꯣꯏꯗꯨꯅ ꯂꯥꯌꯦꯡ ꯆꯠꯊꯔꯛꯂꯤꯕꯁꯤꯗ ꯍꯣꯁꯄꯤꯇꯥꯜ ꯑꯣꯊꯣꯔꯤꯇꯤꯅ ꯑꯅꯥ ꯂꯥꯌꯦꯡꯒꯤ ꯂꯝꯗ ꯃꯤꯠꯌꯦꯡ ꯆꯪꯕꯤꯗ꯭ꯔꯤꯕ ꯑꯁꯤ ꯑꯗꯨꯛꯀꯤ ꯃꯇꯤꯛ ꯄꯦꯟꯅꯗ꯭ꯔꯦ꯫ ꯃꯔꯝ ꯑꯗꯨꯅ ꯆꯤꯐ ꯃꯤꯅꯤꯁꯇꯔ ꯑꯦꯟ ꯕꯤꯔꯦꯟꯅ ꯍꯛꯊꯦꯡꯅꯅ ꯍꯧꯖꯤꯛ ꯍꯣꯁꯄꯤꯇꯥꯜ ꯑꯁꯤꯗ ꯀꯣꯚꯤꯗ ꯄꯣꯖꯤꯇꯤꯚ ꯑꯣꯏꯗꯨꯅ ꯑꯅꯥ ꯂꯥꯌꯦꯡ ꯆꯠꯊꯔꯤꯕ ꯍꯦꯜꯊ ꯀꯦꯌꯔ ꯋꯥꯔꯀꯔꯁꯤꯡ ꯑꯁꯤꯒꯤ ꯐꯤꯕꯝ ꯌꯦꯡꯁꯤꯟꯕꯤꯌꯨ, ꯂꯣꯏꯅꯅ ꯄꯥꯡꯕ ꯌꯥꯕ ꯃꯇꯦꯡ ꯄꯥꯡꯕꯤꯗꯨꯅ ꯃꯈꯣꯏꯒꯤ ꯍꯛꯆꯥꯡ ꯊꯨꯅ ꯐꯒꯠꯍꯟꯅꯕ ꯍꯣꯠꯅꯕꯤꯌꯨ ꯍꯥꯏꯅꯁꯨ ꯄꯥꯎꯁꯤꯅ ꯃꯌꯦꯛ ꯁꯦꯡꯅ ꯐꯣꯡꯗꯣꯔꯛꯂꯤ꯫